ꯑꯍꯥꯟꯕꯃꯛꯇꯗ ꯌꯦꯡꯕꯤꯔꯤꯕ ꯃꯌꯥꯝ ꯄꯨꯝꯅꯃꯛꯄꯨ ꯈꯨꯔꯨꯝꯖꯔꯤ ꯉꯁꯤꯗꯤ ꯌꯥꯝ ꯁꯝꯖꯜꯂꯒ ꯌꯦꯔꯨꯝ ꯑꯃ ꯊꯣꯡꯖꯜꯂꯦ ꯁꯤ ꯌꯦꯟꯁꯦ ꯄꯨꯟꯅ ꯇꯥꯎꯔꯗꯤ ꯃꯨꯜꯂꯔꯣꯏꯅ ꯍꯥꯟꯅ ꯈꯔ ꯐꯨꯠꯇꯣꯛꯑꯦ ꯑꯗꯨꯒ ꯇꯥꯎꯔꯦ ꯑꯗꯨꯒ ꯌꯦꯔꯨꯝ ꯅꯥꯀꯟ ꯅꯥꯀꯟ ꯁꯅꯤ ꯁꯥꯏꯠ ꯇꯥꯎꯕꯤꯁꯦ ꯁꯤꯅ ꯃꯍꯤ ꯂꯩꯔꯦ ꯆꯥꯛ ꯂꯩꯔꯦ ꯑꯗꯣ ꯋꯥ ꯌꯥꯝ ꯉꯥꯡꯖꯔꯛꯑꯔꯣꯏꯒꯦ ꯍꯥꯟꯅ ꯁꯠ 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 ꯆꯥꯔꯒꯦ ꯃꯍꯤ ꯌꯦꯔꯨꯝꯒꯤ ꯑꯂꯨꯒ ꯑꯝꯇ ꯍꯥꯞꯇꯕꯤꯗ ꯊꯣꯡꯕꯅꯦ ꯃꯣꯔꯣꯛꯀ ꯌꯥꯝ ꯁꯥꯍꯟꯗꯕꯤꯗ
ꯐꯨꯠꯂꯦꯗꯅ ꯍꯥꯟꯅ ꯑꯗꯨꯒ ꯑꯃꯨꯛ ꯇꯥꯎꯕꯅꯦ Ngatan khaki ge. Cha kosan ge. Yerum chꯥꯕꯁꯤ ꯌꯥꯝ ꯋꯥꯏ ꯃꯌꯥꯝ ꯇ꯭ꯔꯥꯏ ꯇꯧꯕꯤꯒꯅꯨ ꯁꯨꯃꯥꯏꯅ ꯃꯃꯥꯡꯗꯁꯨ ꯇꯧꯕꯗꯤ ꯇꯧꯈ꯭ꯔꯕꯅꯦ ꯑꯗꯣ ꯍꯟꯗꯛ ꯃꯁꯤꯡ ꯑꯃꯨꯛ ꯈꯔ ꯍꯟꯊꯕꯅꯦ ꯍꯟꯊꯔꯒꯁꯨ ꯑꯗꯨꯝ ꯋꯥꯏ ꯑꯗꯣ ꯚꯤꯗꯤꯑꯣꯁꯦ ꯉꯁꯤꯒꯤ ꯑꯣꯏꯅꯗꯤ ꯃꯇꯥꯡ ꯁ꯭ꯋꯥꯏꯁꯦ ꯂꯣꯏꯁꯤꯟꯖꯔꯒꯦ ꯚꯤꯗꯤꯑꯣꯁꯦ ꯅꯨꯡꯉꯥꯏꯕꯔꯒꯗꯤ ꯂꯥꯏꯛ ꯇꯧꯕꯤꯔꯝꯃꯣ ꯆꯦꯅꯦꯜꯁꯤꯕꯨ ꯁꯞꯄꯣꯔꯠ ꯇꯧꯕꯤꯕ ꯑꯣꯏꯅ ꯁꯕꯁꯀ꯭ꯔꯥꯏꯕꯁꯨ ꯇꯧꯁꯟꯕꯤꯔꯝꯃꯣ ꯂꯣꯏꯁꯤꯜꯂꯛꯄꯗ ꯃꯌꯥꯝ ꯄꯨꯝꯅꯃꯛꯄꯨꯁꯨ ꯑꯃꯨꯛꯀꯁꯨ ꯍꯟꯅ ꯈꯨꯔꯨꯝꯖꯔꯤ